ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯄꯥꯎꯅꯤꯡꯈꯣꯜ ꯄꯥꯎꯆꯦꯗꯒꯤ ꯂꯧꯈꯠꯆꯔꯒ, ꯀꯛꯋꯥꯒꯤ ꯊꯧꯗꯣꯛꯇ ꯂꯩꯈꯤꯗ꯭ꯔꯕ ꯑꯉꯥꯡ ꯏꯃꯨꯡ ꯃꯅꯨꯡꯅ ꯂꯧꯈ꯭ꯔꯦ꯫ ꯈꯣꯏꯁꯥꯎꯅꯔꯕ ꯃꯤꯌꯥꯝꯅ ꯁꯤꯡꯖꯃꯩ ꯄꯨꯂꯤꯁ ꯁ꯭ꯇꯦꯁꯟ ꯒꯦꯠꯇ ꯑꯉꯥꯡꯒꯤ ꯊꯋꯥꯏ ꯌꯥꯎꯗ꯭ꯔꯕ ꯍꯛꯆꯥꯡ ꯊꯝꯖꯤꯟꯈ꯭ꯔꯦ꯫ ꯃꯤꯌꯥꯝꯒꯤ ꯑꯆꯧꯕ ꯏꯍꯧ ꯂꯥꯛꯄ ꯌꯥꯕꯗꯒꯤ ꯄꯨꯂꯤꯁꯅ ꯆꯦꯛꯁꯤꯟ ꯊꯧꯔꯥꯡ ꯂꯧꯈꯠꯈ꯭ꯔꯦ꯫ ꯊꯥ ꯑꯁꯤꯒꯤ 11ꯒꯤ ꯅꯨꯃꯤꯗꯥꯡ ꯄꯨꯡ 10ꯔꯣꯝ ꯇꯥꯔꯛꯄꯗ ꯀꯛꯋꯥ ꯃꯥꯏꯀꯩꯗ ꯃꯤꯌꯥꯝꯅ ꯆꯪꯁꯤꯟꯈꯤꯕ ꯈꯣꯡꯖꯪ ꯂꯥꯛꯁꯤꯟꯅꯅꯕ ꯍꯣꯠꯅꯕꯗ ꯁꯦꯀ꯭ꯌꯨꯔꯤꯇꯤ ꯐꯣꯔꯁꯅ ꯀꯥꯞꯈꯤꯕ ꯇꯤꯌꯔ ꯒ꯭ꯌꯥꯁ ꯁꯦꯜ ꯀꯛꯋꯥ ꯅꯥꯎꯔꯦꯝ ꯂꯩꯀꯥꯏꯗ ꯂꯩꯕ ꯂꯥꯏꯁ꯭ꯔꯝ ꯗꯤꯄꯛ ꯁꯤꯡꯍꯒꯤ ꯌꯨꯝꯗ ꯇꯥꯁꯤꯟꯕꯒꯤ ꯊꯧꯗꯣꯛꯇ ꯐꯃꯨꯡꯗ ꯇꯨꯝꯗꯨꯅ ꯂꯩꯕꯤ ꯊꯥ 9 ꯅꯧꯄꯨꯔꯤꯕꯤ ꯗꯤꯄꯛꯀꯤ ꯂꯣꯏꯅꯕꯤ ꯂꯥꯏꯁ꯭ꯔꯝ ꯑꯣꯡꯕꯤ ꯁꯪꯒꯤꯇꯥꯒꯤ ꯂꯥꯏꯕꯛ ꯇꯝꯕ ꯉꯝꯗ꯭ꯔꯤ꯫ ꯑꯗꯨꯃꯥꯏꯅꯃꯛ, ꯃꯄꯨꯔꯣꯏꯕ ꯗꯤꯄꯛꯅ ꯑꯉꯥꯡ ꯑꯗꯨ ꯂꯩꯇ꯭ꯔꯤ ꯍꯥꯏꯕ ꯈꯪꯕ ꯉꯝꯕꯒ ꯂꯣꯏꯅꯅ ꯗꯣꯛꯇꯔꯁꯤꯡꯅ ꯑꯉꯥꯡ ꯑꯗꯨ ꯃꯃꯥ ꯄꯨꯛꯅꯨꯡꯗꯒꯤ ꯂꯧꯊꯣꯛꯈ꯭ꯔꯦ ꯍꯥꯏꯔꯤ꯫ ꯍꯧꯖꯤꯛ ꯔꯤꯝꯁ ꯍꯣꯁꯄꯤꯇꯥꯜꯒꯤ ICUꯗ ꯂꯩꯀꯠꯅꯔꯤꯕꯤ ꯃꯁꯥꯒꯤ ꯆꯍꯤ 34 ꯈꯛꯇ ꯉꯥꯏꯔꯤꯕꯤ ꯂꯥꯏꯁ꯭ꯔꯝ ꯑꯣꯡꯕꯤ ꯁꯪꯒꯤꯇꯥꯒꯤ ꯄꯨꯛꯅꯨꯡꯗꯒꯤ ꯂꯧꯊꯣꯛꯈ꯭ꯔꯕ ꯊꯋꯥꯏ ꯌꯥꯎꯗ꯭ꯔꯕ ꯑꯉꯥꯡ ꯑꯗꯨꯒꯤ ꯍꯛꯆꯥꯡ ꯑꯗꯨ ꯉꯁꯤ ꯑꯌꯨꯛ ꯏꯃꯨꯡ ꯃꯅꯨꯡꯒꯤ ꯃꯤꯑꯣꯏꯁꯤꯡꯅ ꯆꯠꯅꯕꯤꯒꯤ ꯃꯇꯨꯡ ꯏꯟꯅ ꯑꯔꯣꯏꯕ ꯃꯊꯧ ꯃꯉꯝ ꯄꯥꯡꯊꯣꯛꯅꯕ ꯔꯤꯝꯁꯇꯒꯤ ꯄꯨꯔꯛꯂꯕ ꯃꯇꯨꯡꯗ, ꯈꯣꯏꯁꯥꯎꯅꯔꯕ ꯏꯃꯨꯡ ꯃꯅꯨꯡꯒꯤ ꯅꯨꯄꯤꯁꯤꯡ ꯌꯥꯎꯅ ꯃꯥꯏꯀꯩ ꯑꯗꯣꯝꯒꯤ ꯃꯁꯤꯡ ꯌꯥꯝꯂꯕ ꯅꯨꯄꯤꯁꯤꯡꯅ ꯊꯋꯥꯏ ꯌꯥꯎꯗ꯭ꯔꯕ ꯑꯉꯥꯡ ꯑꯗꯨꯒꯤ ꯍꯛꯆꯥꯡ ꯑꯁꯤ ꯁꯤꯡꯖꯃꯩ ꯄꯨꯂꯤꯁ ꯁ꯭ꯇꯦꯁꯟꯒꯤ ꯒꯦꯠ ꯃꯅꯥꯛꯇ ꯊꯝꯖꯤꯟꯈꯤꯕꯒ ꯂꯣꯏꯅꯅ ꯏꯔꯥꯡ ꯍꯧꯔꯛꯈꯤ ꯍꯥꯏꯔꯤ꯫ ꯏꯔꯥꯡ ꯊꯣꯛꯂꯦ ꯍꯥꯏꯕ ꯄꯥꯎ ꯇꯥꯕꯗꯒꯤ ꯃꯥꯏꯀꯩ ꯀꯌꯥꯗꯒꯤ ꯅꯨꯄꯤꯁꯤꯡꯁꯤ ꯁꯤꯡꯖꯃꯩ ꯄꯨꯂꯤꯁ ꯁ꯭ꯇꯦꯁꯟꯒꯤ ꯒꯦꯠꯇ ꯊꯣꯝꯖꯤꯜꯂꯛꯈꯤ ꯍꯥꯏꯔꯤ꯫ ꯑꯣꯏꯔꯛꯂꯤꯕ ꯏꯔꯥꯡ ꯑꯗꯨ ꯂꯥꯛꯁꯤꯟꯅꯅꯕ ꯄꯨꯂꯤꯁꯀꯤ ꯃꯥꯏꯀꯩꯗꯒꯤꯁꯨ ꯍꯣꯠꯅꯈꯤ ꯍꯥꯏꯔꯤ꯫ ꯄꯥꯎ ꯑꯁꯤ ꯏꯔꯤꯕ ꯐꯥꯎꯕꯗꯗꯤ ꯄꯥꯝꯗꯕ ꯊꯧꯗꯣꯛꯁꯤꯡꯗꯨ ꯊꯣꯛꯄ ꯂꯩꯇ꯭ꯔꯤ, ꯑꯗꯨꯕꯨ ꯃꯈꯥ ꯇꯥꯅ ꯑꯀꯟꯕ ꯈꯣꯡꯖꯪ ꯂꯥꯛꯂꯕ ꯌꯥꯕꯒꯤ ꯐꯤꯕꯝꯗ ꯂꯩꯔꯤ ꯍꯥꯏꯅ ꯄꯥꯎ ꯑꯁꯤꯗ ꯃꯈꯥ ꯇꯥꯔꯤ꯫ ꯑꯇꯣꯞꯄ ꯄꯥꯎ ꯑꯃꯅ, ꯏꯔꯥꯡ ꯂꯥꯛꯄꯗꯒꯤ ꯀꯥꯔꯐ꯭ꯌꯨ ꯇꯦꯟꯁꯤꯟꯈ꯭ꯔꯦ꯫ ꯀꯥꯔꯐ꯭ꯌꯨ ꯀꯣꯝꯊꯣꯛꯂꯤꯉꯩ ꯃꯇꯝꯗ ꯃꯤꯌꯥꯝꯅ ꯃꯊꯧ ꯇꯥꯕ ꯄꯣꯠꯂꯝꯁꯤꯡ ꯂꯩꯅꯈꯤ꯫ ꯕꯤꯁꯅꯨꯄꯨꯔ ꯗꯤꯁꯇ꯭ꯔꯤꯛꯀꯤ ꯑꯣꯏꯅꯁꯨ ꯏꯔꯥꯡ ꯂꯥꯛꯄ ꯌꯥꯕꯒꯤ ꯐꯤꯕꯝ ꯂꯩꯔꯛꯄꯗꯒꯤ ꯀꯥꯔꯐ꯭ꯌꯨꯒꯤ ꯃꯇꯝ ꯇꯦꯟꯁꯤꯟꯈ꯭ꯔꯦ꯫ ꯀꯨꯀꯤ ꯈꯨꯠꯂꯥꯏ ꯄꯥꯏꯕꯁꯤꯡꯅ ꯃꯩꯇꯩ ꯈꯨꯜꯁꯤꯡꯗ ꯂꯦꯞꯄ ꯂꯩꯇꯅ ꯂꯥꯟꯗꯥꯗꯨꯅ ꯃꯩꯇꯩ ꯃꯤꯆꯝ ꯃꯤꯌꯥꯝ ꯂꯦꯞꯇꯅ ꯍꯜꯂꯛꯄ ꯁꯦꯟꯇꯔ ꯑꯃꯗꯤ ꯁ꯭ꯇꯦꯠ ꯂꯩꯉꯥꯛꯅ ꯌꯦꯡꯗꯨꯅ ꯂꯩꯔꯤ꯫ ꯌꯨꯅꯤꯐꯥꯏꯗ ꯀꯃꯥꯟ ꯆꯤꯐ ꯃꯤꯅꯤꯁꯇꯔꯗ ꯁꯤꯟꯅꯧ ꯍꯥꯏꯅ ꯃꯤꯌꯥꯝꯅ ꯆꯪꯁꯤꯜꯂꯛꯈꯤꯕ ꯈꯣꯡꯖꯪ ꯍꯦꯟꯅ ꯍꯦꯟꯅ ꯀꯟꯁꯤꯜꯂꯛꯈꯤꯕꯅ ꯃꯔꯝ ꯑꯣꯏꯔꯒ ꯂꯣ ꯑꯦꯟ ꯑꯣꯔꯗꯔꯗ ꯑꯆꯧꯕ ꯁꯤꯡꯅꯕ ꯑꯃ ꯑꯣꯏꯔꯛꯄꯗꯒꯤ ꯃꯅꯤꯄꯨꯔ ꯂꯩꯉꯥꯛꯅ ꯂꯧꯈꯠꯂꯛꯄ ꯈꯣꯡꯊꯥꯡ ꯑꯃ ꯑꯣꯏꯅ ꯇꯝꯄꯥꯛꯀꯤ ꯗꯤꯁꯇ꯭ꯔꯤꯛ ꯃꯉꯥꯗ ꯊꯝꯂꯛꯈꯤꯕ ꯀꯥꯔꯐ꯭ꯌꯨ ꯉꯁꯤ ꯑꯌꯨꯛ ꯄꯨꯡ 5ꯗꯒꯤ ꯅꯨꯡꯊꯤꯜ ꯄꯨꯡ 4 ꯐꯥꯎꯕ ꯀꯣꯝꯊꯣꯛꯈꯤ꯫ ꯀꯥꯔꯐ꯭ꯌꯨ ꯑꯁꯤ ꯀꯣꯝꯊꯣꯛꯂꯤꯉꯩ ꯃꯇꯝꯗ ꯃꯤꯌꯥꯝꯗ ꯏꯝꯐꯥꯜ ꯃꯌꯣꯜꯒꯤ ꯃꯔꯨꯑꯣꯏꯕ ꯃꯐꯝꯁꯤꯡꯗ ꯂꯥꯛꯅꯈꯤ꯫ ꯀꯥꯔꯐ꯭ꯌꯨ ꯀꯣꯝꯊꯣꯛꯂꯤꯉꯩ ꯃꯇꯝꯗ ꯃꯤꯌꯥꯝꯅ ꯈ꯭ꯋꯥꯏꯔꯝꯕꯟ ꯀꯩꯊꯦꯜ ꯌꯥꯎꯅ ꯄꯥꯎꯅꯥ ꯀꯩꯊꯦꯜ, ꯊꯪꯒꯥꯜ ꯀꯩꯊꯦꯜ ꯌꯥꯎꯅ ꯃꯐꯝ ꯀꯌꯥꯗ ꯂꯥꯛꯇꯨꯅ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯥꯎꯅ ꯑꯇꯩ ꯄꯣꯠꯂꯝꯁꯤꯡ ꯂꯩꯁꯤꯟꯅꯈꯤ꯫ ꯀꯥꯔꯐ꯭ꯌꯨ ꯀꯣꯝꯊꯣꯛꯂꯤꯉꯩꯗ ꯑꯔꯥꯞꯄ ꯃꯐꯝꯗꯒꯤ ꯂꯥꯛꯇꯨꯅ ꯀꯩꯊꯦꯜꯗ ꯄꯣꯠꯆꯩ ꯌꯣꯟꯕꯒ ꯂꯣꯏꯅꯅ ꯍꯣꯇꯦꯜ, ꯗꯨꯀꯥꯟꯅꯆꯤꯡꯕꯁꯤꯡꯁꯨ ꯊꯣꯡ ꯍꯥꯡꯅꯈꯤ꯫ ꯄꯨꯂꯤꯁꯅ ꯀꯥꯔꯐ꯭ꯌꯨ ꯀꯣꯝꯊꯣꯛꯂꯤꯉꯩ ꯃꯅꯨꯡꯗ ꯀꯥ ꯍꯦꯟꯕ ꯄꯥꯝꯗꯕ ꯊꯧꯗꯣꯛ ꯊꯣꯛꯇꯅꯕꯒꯤꯗꯃꯛ ꯑꯀꯟꯕ ꯆꯦꯛꯁꯤꯟ ꯊꯧꯔꯥꯡꯁꯤꯡ ꯂꯧꯈꯠꯈꯤ꯫ ꯑꯗꯨꯝ ꯑꯣꯏꯅꯃꯛ, ꯅꯨꯡꯊꯤꯜ ꯄꯨꯡ 1 ꯈꯔ ꯍꯦꯜꯂꯛꯂꯕꯗ ꯁꯤꯡꯖꯃꯩꯗ ꯊꯣꯛꯈꯤꯕ ꯏꯔꯥꯡ ꯑꯁꯤꯗ ꯑꯣꯏꯔꯛꯂꯤꯕ ꯐꯤꯕꯝ ꯑꯁꯤꯒꯤ ꯌꯦꯡꯂꯒ ꯗꯤꯁꯇ꯭ꯔꯤꯛ ꯃꯦꯖꯤꯁꯇ꯭ꯔꯦꯠ ꯏꯝꯐꯥꯜ ꯏꯁ ꯑꯃꯗꯤ ꯏꯝꯐꯥꯜ ꯋꯦꯁꯅ ꯗꯤꯁꯇ꯭ꯔꯤꯛ ꯑꯅꯤꯒꯤ ꯃꯐꯝ ꯄꯨꯝꯅꯃꯛꯇ ꯈꯨꯗꯛꯇꯒꯤ, ꯍꯥꯏꯕꯗꯤ ꯉꯁꯤ ꯅꯨꯃꯤꯠ ꯌꯨꯡꯕ ꯃꯇꯨꯡ ꯄꯨꯡ 2ꯗꯒꯤ ꯃꯇꯝ ꯀꯛꯇꯅ ꯀꯥꯔꯐ꯭ꯌꯨ ꯊꯝꯖꯤꯟꯈ꯭ꯔꯦ꯫ ꯀꯥꯔꯐ꯭ꯌꯨ ꯊꯝꯖꯤꯟꯈ꯭ꯔꯕ ꯃꯇꯨꯡꯗ ꯄꯨꯂꯤꯁꯁꯤꯡꯅ ꯀꯩꯊꯦꯜ ꯑꯃꯗꯤ ꯃꯁꯤꯒꯤ ꯑꯀꯣꯏꯕ ꯃꯐꯝꯁꯤꯡꯗ ꯃꯥꯏꯛ ꯁꯤꯖꯤꯟꯅꯗꯨꯅ ꯃꯤꯌꯥꯝ ꯌꯨꯝ ꯌꯨꯝꯗ ꯍꯟꯅꯅꯕ ꯂꯥꯎꯗꯨꯅ ꯆꯠꯈꯤ꯫ ꯅꯥꯀꯜ ꯑꯃꯔꯣꯝꯗ, ꯕꯤꯁꯅꯨꯄꯨꯔ ꯗꯤꯁꯇ꯭ꯔꯤꯛꯀꯤ ꯑꯣꯏꯅꯁꯨ ꯉꯁꯤ ꯅꯨꯃꯤꯠ ꯌꯨꯡꯕ ꯃꯇꯨꯡ ꯄꯨꯡ 2:30ꯗꯒꯤ ꯀꯥꯔꯐ꯭ꯌꯨ ꯇꯦꯟꯁꯤꯟꯈ꯭ꯔꯦ꯫ ꯑꯇꯣꯞꯄ ꯄꯥꯎ ꯑꯃꯅ, LMGꯅ ꯁꯦꯜꯒꯤ ꯃꯇꯦꯡ ꯄꯤꯈ꯭ꯔꯦ꯫ ꯃꯤꯌꯥꯝ ꯄꯨꯟꯅ ꯍꯣꯠꯅꯗꯨꯅ ꯑꯋꯥꯕ ꯇꯥꯔꯕ ꯃꯤꯑꯣꯏꯁꯤꯡꯗ ꯂꯦꯞꯇꯅ ꯃꯇꯦꯡ ꯄꯥꯡꯃꯤꯟꯅꯁꯤ, ꯑꯣꯖꯤꯠ꯫ ꯂꯥꯏꯛ ꯃꯥꯏꯟꯗꯦꯗ ꯒ꯭ꯔꯨꯞ, LMG ꯃꯅꯤꯄꯨꯔꯅ ꯀꯥ ꯍꯦꯟꯅ ꯑꯋꯥꯕ ꯇꯥꯔꯕ ꯏꯃꯨꯡꯁꯤꯡꯗ ꯂꯦꯞꯄ ꯂꯩꯇꯅ ꯃꯇꯦꯡ ꯄꯥꯡꯗꯨꯅ ꯂꯥꯛꯄꯒꯤ ꯁꯔꯨꯛ ꯑꯃ ꯑꯣꯏꯅ ꯆꯨꯔꯆꯥꯟꯄꯨꯔ ꯑꯣꯜ ꯕꯖꯥꯔꯗꯒꯤ ꯂꯥꯟ ꯑꯁꯤꯅ ꯃꯔꯝ ꯑꯣꯏꯗꯨꯅ ꯂꯥꯟꯖꯦꯜꯂꯛꯇꯨꯅ ꯃꯣꯏꯔꯥꯡꯒꯤ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯅꯤꯡꯊꯧꯖꯝ ꯖꯤꯠꯀꯤ ꯆꯍꯤ 14ꯔꯣꯝꯇ ꯉꯥꯏꯔꯤꯕꯤ ꯃꯆꯥꯅꯨꯄꯤ ꯚꯦꯂꯦꯟꯇꯤꯅꯥ ꯃꯦ 3ꯒꯤ ꯂꯥꯟꯗ ꯂꯥꯟꯖꯦꯜꯂꯛꯄꯗ ꯇꯨꯁꯤꯟꯗꯨꯅ ꯁꯣꯛꯄꯗꯒꯤ ꯍꯧꯖꯤꯛ ꯔꯤꯝꯁ ꯍꯣꯁꯄꯤꯇꯥꯜꯒꯤ ꯐꯤꯖꯤꯀꯦꯜ ꯃꯦꯗꯤꯁꯤꯟ ꯑꯦꯟ ꯔꯤꯍꯦꯕꯤꯂꯤꯇꯦꯁꯟꯗ ꯑꯣꯄꯔꯦꯁꯟ ꯇꯧꯅꯕ ꯂꯥꯌꯦꯡꯂꯤꯕ ꯑꯁꯤꯗ ꯏꯃꯨꯡ ꯃꯅꯨꯡꯒꯤ ꯁꯦꯜ ꯊꯨꯝꯒꯤ ꯈꯨꯗꯣꯡꯆꯥꯗꯕ ꯃꯥꯌꯣꯛꯅꯔꯦ ꯍꯥꯏꯕ ꯄꯥꯎ ꯇꯥꯕꯗꯒꯤ LMG ꯃꯅꯤꯄꯨꯔꯒꯤ ꯊꯧꯃꯤꯁꯤꯡꯅ ꯈꯨꯗꯛꯇ ꯆꯠꯇꯨꯅ ꯑꯉꯝꯕ ꯁꯦꯜꯒꯤ ꯑꯣꯏꯅ ꯂꯨꯄꯥ 10,000 ꯃꯇꯦꯡ ꯄꯤꯈ꯭ꯔꯦ ꯍꯥꯏꯔꯤ꯫ ꯑꯁꯤꯒꯨꯝꯕ ꯑꯋꯥꯕ ꯃꯥꯌꯣꯛꯅꯔꯕ ꯃꯇꯝ ꯑꯁꯤꯅ ꯃꯤꯑꯣꯏꯕꯒꯤ ꯃꯤꯅꯨꯡꯁꯤꯒ ꯂꯣꯏꯅꯅ ꯃꯆꯥꯅꯨꯄꯤ ꯂꯥꯌꯦꯡꯅꯕꯒꯤꯗꯃꯛ ꯁꯦꯜꯒꯤ ꯃꯇꯦꯡ ꯄꯥꯡꯕꯤꯔꯛꯈꯤꯕ ꯊꯥꯒꯠꯄ ꯑꯃꯗꯤ ꯇꯧꯕꯤꯃꯜ ꯈꯪꯕ ꯎꯠꯂꯛꯂꯤ꯫ ꯉꯁꯤꯒꯤ ꯇꯦꯡꯕꯥꯡ ꯈꯣꯡꯆꯠ ꯑꯗꯨꯗ ꯁꯦꯀ꯭ꯔꯦꯇꯔꯤ ꯑꯣꯖꯤꯠ ꯁꯣꯔꯣꯈꯥꯏꯕꯝꯅ ꯍꯧꯖꯤꯛꯀꯤ ꯃꯇꯝꯗ ꯌꯥꯝꯅ ꯋꯥꯔꯤꯕꯁꯤ ꯂꯥꯟꯖꯦꯟꯅꯔꯛꯂꯕ ꯔꯤꯂꯤꯐ ꯀꯦꯝꯞꯇ ꯂꯩꯔꯤꯕꯁꯤꯡꯅ ꯑꯔꯨꯕ ꯑꯅꯥ ꯑꯌꯦꯛ ꯌꯥꯎꯔꯛꯄ ꯏꯃꯨꯡ ꯃꯅꯨꯡꯗ ꯑꯣꯏꯔꯤ꯫ ꯃꯤꯌꯥꯝꯅꯁꯨ ꯑꯁꯤꯒꯨꯝꯕ ꯑꯋꯥꯕ ꯇꯥꯔꯕ ꯃꯤꯌꯥꯝꯗ ꯄꯨꯟꯅ ꯃꯇꯦꯡ ꯄꯥꯡꯃꯤꯟꯅꯁꯤ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯐꯥꯎꯟꯗꯦꯁꯟ ꯗꯦ ꯄꯥꯡꯊꯣꯛꯈ꯭ꯔꯦ꯫ 53ꯔꯛ ꯁꯨꯕ ꯔꯤꯝꯁꯀꯤ ꯐꯥꯎꯟꯗꯦꯁꯟ ꯗꯦꯒꯤ ꯊꯧꯔꯝ ꯉꯁꯤ ꯏꯟꯁꯇꯤꯇ꯭ꯌꯨꯠ ꯑꯁꯤꯗ ꯄꯥꯡꯊꯣꯛꯈ꯭ꯔꯦ꯫ ꯐꯥꯎꯟꯗꯦꯁꯟ ꯗꯦ ꯑꯗꯨꯒ ꯃꯔꯤ ꯂꯩꯅꯅ ꯔꯤꯝꯁꯀꯤ ꯗꯥꯏꯔꯦꯛꯇꯔ ꯖꯤ ꯁꯨꯅꯤꯜ ꯀꯨꯃꯥꯔ ꯁꯔꯃꯒꯤ ꯆꯍꯤꯒꯤ ꯔꯤꯄꯣꯔꯠ ꯑꯃꯗ ꯍꯥꯏ, ꯏꯟꯁꯇꯤꯇ꯭ꯌꯨꯠ ꯑꯁꯤꯅ ꯉꯁꯤ ꯐꯥꯎꯕꯗ ꯃꯦꯗꯤꯀꯦꯜ ꯒ꯭ꯔꯦꯖꯨꯋꯦꯠ 3,800 ꯍꯦꯟꯅ ꯄꯨꯊꯣꯛꯈ꯭ꯔꯦ꯫ ꯁ꯭ꯄꯦꯁꯦꯜ ꯗꯣꯛꯇꯔ 2,200 ꯍꯦꯟꯅ ꯄꯨꯊꯣꯛꯄꯒ ꯂꯣꯏꯅꯅ ꯇꯣꯉꯥꯟ ꯇꯣꯉꯥꯟꯕ ꯁꯕꯖꯦꯛ ꯀꯌꯥꯒꯤ ꯒ꯭ꯔꯦꯖꯨꯋꯦꯠꯁꯤꯡ ꯄꯨꯊꯣꯛꯈ꯭ꯔꯦ꯫ ꯃꯁꯤꯗ ꯅꯠꯇꯅ ꯔꯤꯝꯁ ꯍꯣꯁꯄꯤꯇꯥꯜꯅ ꯑꯅꯥ ꯂꯥꯌꯦꯡꯒꯤ ꯂꯝꯕꯤꯗ ꯇꯣꯉꯥꯟ ꯇꯣꯉꯥꯟꯕ ꯊꯕꯛ ꯊꯧꯔꯝ ꯀꯌꯥ ꯂꯦꯞꯇꯅ ꯄꯥꯏꯈꯠꯂꯤ꯫ ꯃꯇꯝꯒ ꯆꯨꯅꯕ ꯈꯨꯠꯁꯨ ꯈꯨꯠꯂꯥꯏ ꯀꯌꯥ ꯏꯟꯁꯇꯤꯇ꯭ꯌꯨꯠ ꯑꯁꯤꯒꯤ ꯑꯣꯏꯅꯁꯨ ꯍꯦꯟꯒꯠꯅꯕ ꯀꯟꯅ ꯍꯣꯠꯅꯔꯤ꯫ ꯍꯟꯗꯛꯇꯁꯨ PG ꯃꯍꯩꯔꯣꯏꯁꯤꯡꯒꯤ ꯍꯣꯁꯇꯦꯜ, OBC ꯅꯨꯄꯤ ꯃꯆꯥ ꯑꯃꯗꯤ ꯅꯨꯄꯥ ꯃꯆꯥꯁꯤꯡꯒꯤ ꯇꯣꯉꯥꯟ ꯇꯣꯉꯥꯟꯕ ꯍꯣꯁꯇꯦꯜ ꯊꯝꯕ ꯍꯧꯈ꯭ꯔꯦ꯫ ꯏꯟꯁꯇꯤꯇ꯭ꯌꯨꯠ ꯑꯁꯤꯒꯤ ꯕꯣꯔꯗ ꯑꯣꯐ ꯒꯣꯚꯔꯅꯔꯒꯤ ꯃꯤꯐꯝ ꯄꯥꯡꯊꯣꯛꯇꯨꯅ ꯏꯟꯁꯇꯤꯇ꯭ꯌꯨꯠ ꯑꯁꯤꯒꯤ ꯐꯦꯀꯜꯇꯤ ꯃꯦꯝꯕꯔ, ꯅꯟ ꯐꯦꯀꯜꯇꯤꯅꯆꯤꯡꯕꯁꯤꯡ ꯍꯦꯟꯒꯠꯅꯕ ꯃꯤꯅꯤꯁꯇ꯭ꯔꯤꯗ ꯇꯛꯁꯤꯟꯈ꯭ꯔꯦ ꯍꯥꯏꯔꯤ꯫ ꯑꯇꯣꯞꯄ ꯄꯥꯎ ꯑꯃꯅ, ꯇꯃꯦꯡꯂꯣꯡꯗ ꯅꯣꯡꯂꯩ ꯅꯨꯡꯁꯤꯠꯅ ꯃꯔꯝ ꯑꯣꯏꯔꯒ ꯂꯝꯗꯝ ꯑꯁꯣꯝꯒꯤ ꯃꯤꯌꯥꯝ ꯑꯋꯥꯕ ꯃꯥꯌꯣꯛꯅꯔꯤ꯫ ꯂꯝꯗꯝ ꯑꯁꯤꯗ ꯍꯧꯈꯤꯕ ꯅꯨꯃꯤꯠ ꯈꯔꯅꯤ ꯑꯁꯤꯗ ꯅꯨꯡꯁꯤꯠ ꯌꯥꯎꯕ ꯑꯀꯟꯕ ꯅꯣꯡꯂꯩ ꯅꯨꯡꯁꯤꯠ ꯇꯧꯔꯛꯄꯗꯒꯤ ꯇꯃꯦꯡꯂꯣꯡ ꯗꯤꯁꯇ꯭ꯔꯤꯛꯇ ꯂꯩꯔꯤꯕ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯀꯌꯥ ꯄꯤꯔꯦ ꯍꯥꯏꯔꯤ꯫ ꯅꯣꯡꯂꯩ ꯅꯨꯡꯁꯤꯠ ꯑꯁꯤꯅ ꯃꯔꯝ ꯑꯣꯏꯔꯒ ꯎ ꯋꯥ ꯀꯌꯥ ꯇꯦꯛꯄꯒ ꯂꯣꯏꯅꯅ ꯏꯂꯦꯛꯇ꯭ꯔꯤꯛ ꯄꯣꯁꯁꯤꯡꯗꯁꯨ ꯇꯨꯔꯦ ꯍꯥꯏꯔꯤ꯫ ꯐꯧ ꯂꯣꯛꯄ ꯃꯇꯝ ꯑꯣꯏꯕꯅ ꯅꯣꯡꯂꯩ ꯅꯨꯡꯁꯤꯠ ꯑꯁꯤꯅ ꯑꯃꯥꯡ ꯑꯀꯥ ꯊꯣꯛꯀꯗ꯭ꯔꯥ ꯍꯥꯏꯅ ꯂꯧꯃꯤꯁꯤꯡ ꯋꯥꯅꯔꯤ꯫ ꯏꯂꯦꯛꯇ꯭ꯔꯤꯛ ꯂꯥꯏꯟ ꯇꯠꯈꯤꯕꯅ ꯃꯩ ꯐꯪꯗꯕꯒ ꯂꯣꯏꯅꯅ ꯃꯣꯕꯥꯏꯜ ꯗꯥꯇꯥ ꯑꯃꯗꯤ ꯕ꯭ꯔꯣꯗꯕꯦꯟ ꯁꯔꯚꯤꯁ ꯌꯥꯗ꯭ꯔꯦ ꯍꯥꯏꯔꯦ ꯍꯥꯏꯅꯁꯨ ꯄꯥꯎꯁꯤꯗ ꯐꯣꯡꯗꯣꯔꯛꯂꯤ꯫ ꯑꯇꯣꯞꯄ ꯄꯥꯎ ꯑꯃꯅ, ꯀꯨꯀꯤ ꯃꯤꯂꯤꯇꯦꯟꯠꯁꯤꯡꯅ ꯁꯨꯒꯅꯨꯗ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯀꯨꯀꯤ ꯇꯦꯔꯣꯔꯤꯁꯠꯁꯤꯡꯅ ꯁꯨꯒꯅꯨꯗ ꯉꯔꯥꯡ ꯅꯨꯃꯤꯗꯥꯡ ꯄꯨꯡ 10 ꯈꯔ ꯍꯦꯜꯂꯛꯄ ꯑꯗꯨꯅ ꯑꯃꯨꯛ ꯍꯟꯅ ꯅꯣꯡꯃꯩ ꯀꯥꯞꯁꯤꯜꯂꯛꯇꯨꯅ ꯂꯥꯟꯗꯥꯔꯛꯈ꯭ꯔꯦ꯫ ꯀꯛꯆꯤꯡ ꯗꯤꯁꯇ꯭ꯔꯤꯛꯀꯤ SPꯅ ꯁꯨꯒꯅꯨꯗ ꯅꯣꯡꯃꯩ ꯃꯔꯨ ꯑꯃ ꯍꯦꯛ ꯀꯥꯞꯁꯤꯜꯂꯛꯄꯗ ꯃꯗꯨꯒꯤ ꯆꯞ ꯆꯥꯕ ꯄꯥꯎꯈꯨꯝ ꯄꯤꯒꯅꯤ ꯍꯥꯏꯅ ꯁꯨꯒꯅꯨꯒꯤ ꯃꯤꯌꯥꯝꯗ ꯊꯥꯖꯕ ꯄꯤꯔꯝꯈꯤꯕ ꯂꯩꯔꯕꯅꯤ꯫ ꯑꯗꯨꯕꯨ ꯍꯧꯖꯤꯛ ꯐꯥꯎꯕꯒꯤ ꯑꯣꯏꯅ ꯁꯨꯒꯅꯨꯒꯤ ꯃꯤꯌꯥꯝꯅ ꯀꯛꯆꯤꯡ ꯗꯤꯁꯇ꯭ꯔꯤꯛꯀꯤ SPꯒꯤ ꯃꯥꯏꯀꯩꯗꯒꯤ ꯋꯥꯍꯩ ꯑꯃꯠꯇ ꯐꯣꯡꯗꯣꯔꯛꯇꯅ ꯂꯩꯕꯅ ꯂꯝꯗꯝ ꯑꯗꯣꯝꯗ ꯇꯥꯔꯤꯕ ꯃꯤꯌꯥꯝ ꯄꯦꯟꯗꯕꯒ ꯂꯣꯏꯅꯅ ꯑꯀꯤꯕ ꯀꯌꯥ ꯐꯥꯎꯔꯦ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯦꯁꯅꯦꯜ ꯐ꯭ꯂꯣꯔꯦꯟꯁ ꯅꯥꯏꯇꯤꯡꯒꯦꯜ ꯑꯦꯋꯥꯔꯗ 2024 ꯐꯪꯂꯛꯈ꯭ꯔꯕꯤ ꯕꯤ ꯑꯃꯨꯁꯅꯥ ꯗꯦꯕꯤ ꯇꯔꯥꯝꯅ ꯑꯣꯛꯈ꯭ꯔꯦ꯫ Ministry of Health and FW, Government of Indiaꯒꯤ ꯑꯣꯏꯅ ꯅꯔꯁꯤꯡ ꯄ꯭ꯔꯣꯐꯦꯁꯟꯗ ꯂꯩꯔꯤꯕ ꯃꯤꯑꯣꯏ 15ꯗ ꯅꯦꯁꯅꯦꯜ ꯐ꯭ꯂꯣꯔꯦꯟꯁ ꯅꯥꯏꯇꯤꯡꯒꯦꯜ ꯑꯦꯋꯥꯔꯗ 2024 ꯏꯟꯗꯤꯌꯥꯒꯤ ꯄ꯭ꯔꯁꯤꯗꯦꯟꯠꯅ ꯈꯨꯠꯁꯤꯟꯅꯗꯨꯅ ꯏꯀꯥꯏ ꯈꯨꯝꯅꯕꯗ ꯃꯅꯤꯄꯨꯔꯗꯒꯤ ꯕ꯭ꯔꯈꯆꯥꯔꯤꯃꯌꯨꯝ ꯑꯃꯨꯁꯅꯥ ꯗꯦꯕꯤ ꯌꯧꯔꯛꯈ꯭ꯔꯕꯕꯨ ꯉꯁꯤ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯍꯔꯥꯎ ꯇꯔꯥꯝꯅ ꯑꯣꯛꯄꯒꯤ ꯊꯧꯔꯝ ꯑꯃ ꯁꯤꯚꯤꯜ ꯗꯤꯖꯤꯇꯦꯜꯁ ꯑꯃꯗꯤ ꯕꯍꯨꯖꯅ ꯁꯥꯍꯤꯇ꯭ꯌ ꯑꯦꯀꯥꯗꯃꯤ ꯅꯦꯁꯅꯦꯜ ꯀꯃꯤꯇꯤ ꯑꯣꯐ ꯏꯟꯗꯤꯌꯥꯅ ꯁꯤꯟꯗꯨꯅ ꯄꯥꯡꯊꯣꯛꯈ꯭ꯔꯦ꯫ ꯉꯁꯤꯒꯤ ꯇꯔꯥꯝꯅ ꯑꯣꯛꯄꯒꯤ ꯊꯧꯔꯝ ꯑꯗꯨꯒ ꯃꯔꯤ ꯂꯩꯅꯅ ꯁꯤꯂꯤꯟ ꯗꯤꯖꯤꯇꯦꯜꯒꯤ ꯆꯤꯌꯔꯃꯦꯟ ꯑꯃꯗꯤ ꯕꯍꯨꯖꯅ ꯁꯥꯍꯤꯇ꯭ꯌ ꯑꯦꯀꯥꯗꯃꯤꯒꯤ ꯃꯅꯤꯄꯨꯔ ꯁ꯭ꯇꯦꯠ ꯄ꯭ꯔꯁꯤꯗꯦꯟꯠ ꯗꯣꯛꯇꯔ ꯐꯟꯖꯧꯕꯝ ꯂꯅꯖꯤꯠꯅ ꯍꯥꯏ, ꯕꯤ ꯑꯃꯨꯁꯅꯥ ꯗꯦꯕꯤ ꯕꯍꯨꯖꯅ ꯁꯥꯍꯤꯇ꯭ꯌ ꯑꯦꯀꯥꯗꯃꯤꯒꯤ ꯑꯦꯋꯥꯔꯗꯤ ꯑꯃꯁꯨ ꯑꯣꯏꯔꯤ꯫ ꯏꯟꯗꯤꯌꯥꯒꯤ ꯃꯤꯑꯣꯏ 15ꯗ National Award Florence Nightingale Award 2024 ꯄꯤꯔꯛꯄꯗ ꯃꯅꯤꯄꯨꯔꯒꯤ ꯕꯤ ꯑꯃꯨꯁꯅꯥ ꯗꯦꯕꯤ ꯌꯧꯔꯛꯄꯁꯤ ꯌꯥꯝꯅ ꯅꯨꯡꯉꯥꯏꯕ ꯑꯃꯗꯤ ꯆꯥꯎꯊꯣꯛꯆꯕ ꯐꯥꯎꯏ꯫ ꯑꯩꯈꯣꯏꯅ ꯊꯕꯛ ꯊꯧꯔꯝ ꯑꯃ ꯇꯧꯕꯗ ꯅꯤꯡꯍꯟꯅꯕ ꯂꯩꯇꯅ ꯍꯧꯔꯛꯂꯤꯕ ꯇꯨꯡꯒꯤ ꯃꯤꯔꯣꯜꯁꯤꯡꯒꯤꯗꯃꯛ ꯀꯔꯤꯒꯨꯝꯕ ꯈꯔꯗ ꯑꯣꯏꯔꯕꯁꯨ ꯇꯧꯔꯝꯕ ꯃꯊꯧ ꯇꯥꯏ꯫ ꯑꯩꯈꯣꯏꯅ ꯀꯅꯥꯒꯨꯝꯕ ꯑꯃꯅ ꯑꯐꯕ ꯊꯕꯛ ꯊꯧꯔꯝ ꯑꯃ ꯇꯧꯔꯛꯄꯗ ꯄꯨꯛꯅꯤꯡ ꯊꯧꯒꯠꯄꯒ ꯂꯣꯏꯅꯅ ꯃꯈꯣꯏꯅ ꯄꯥꯝꯂꯤꯕ ꯄꯥꯟꯗꯝ ꯑꯗꯨ ꯐꯪꯅꯕ ꯍꯣꯠꯅꯕꯗ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅ ꯃꯇꯦꯡ ꯄꯥꯡꯕ ꯌꯥꯝꯅꯃꯛ ꯃꯊꯧ ꯇꯥꯏ꯫ ꯃꯁꯤꯅ ꯑꯩꯈꯣꯏꯒꯤ ꯇꯨꯡꯒꯤ ꯂꯝꯕꯤꯗ ꯑꯐꯕ ꯀꯌꯥ ꯑꯣꯏꯒꯅꯤ ꯍꯥꯏꯈꯤ꯫ ꯑꯇꯣꯞꯄ ꯄꯥꯎ ꯑꯃꯅ, ꯇꯣꯉꯥꯟ ꯇꯣꯉꯥꯟꯕ ꯃꯐꯝꯗ ꯑꯣꯄꯔꯦꯁꯟ ꯆꯠꯊꯗꯨꯅ ꯈꯨꯠꯁꯨ ꯈꯨꯠꯂꯥꯏ ꯀꯌꯥ ꯐꯒꯠꯄ ꯉꯝꯈ꯭ꯔꯦ꯫ ꯍꯧꯈꯤꯕ ꯅꯨꯃꯤꯠ ꯈꯔꯅꯤ ꯑꯁꯤꯗ ꯁꯦꯀ꯭ꯌꯨꯔꯤꯇꯤ ꯐꯣꯔꯁꯁꯤꯡꯅ ꯇꯣꯉꯥꯟ ꯇꯣꯉꯥꯟꯕ ꯃꯐꯝꯁꯤꯡꯗ ꯆꯠꯊꯈꯤꯕ ꯑꯣꯄꯔꯦꯁꯟꯗ ꯈꯨꯠꯂꯥꯏ ꯄꯥꯏꯕꯁꯤꯡꯅ ꯂꯣꯠꯇꯨꯅ ꯊꯝꯂꯝꯕ ꯈꯨꯠꯁꯨ ꯈꯨꯠꯂꯥꯏ ꯀꯌꯥ ꯐꯒꯠꯄ ꯉꯝꯈ꯭ꯔꯦ ꯍꯥꯏꯔꯤ꯫ ꯄꯥꯎ ꯑꯁꯤꯅ ꯃꯈꯥ ꯇꯥꯔꯗꯨꯅ ꯆꯨꯔꯆꯥꯟꯄꯨꯔ ꯗꯤꯁꯇ꯭ꯔꯤꯛꯀꯤ ꯁꯦꯜꯖꯪꯅ ꯆꯠꯊꯈꯤꯕ ꯊꯤ ꯍꯨꯝꯕ ꯑꯗꯨꯗ 7.5 ꯁꯥꯡꯕ ꯔꯣꯀꯦꯠ ꯑꯃ, ꯃꯣꯗꯤꯐꯥꯏꯗ M16 ꯑꯃ, large size country made mortar ꯑꯃ, medium size country made mortar ꯑꯃ, ꯃꯦꯗꯤꯌꯝ ꯕꯣꯝ ꯂꯣꯟꯆꯔ ꯑꯍꯨꯝ, ꯕꯣꯝ ꯂꯣꯟꯆꯔꯁ ꯃꯔꯤꯅꯆꯤꯡꯕ ꯄꯣꯠꯂꯝꯁꯤꯡ ꯐꯒꯠꯄ ꯉꯝꯈꯤ ꯍꯥꯏꯔꯤ꯫ ꯅꯥꯀꯜ ꯑꯃꯔꯣꯝꯗ ꯆꯨꯔꯆꯥꯟꯄꯨꯔ ꯗꯤꯁꯇ꯭ꯔꯤꯛꯀꯤ ꯕꯥꯏꯀꯨꯂꯣꯛ ꯅꯥꯂꯥꯗꯒꯤꯁꯨ AK series ꯘꯥꯇꯛ ꯔꯥꯏꯐꯜꯁ ꯑꯃ, ꯃꯦꯒꯥꯖꯤꯟ ꯑꯃ, ꯏꯝꯄ꯭ꯔꯣꯚꯥꯏꯁ ꯄꯥꯏꯞ ꯃꯣꯔꯇꯔ ꯑꯃ, ꯁꯦꯐꯇꯤ ꯐ꯭ꯌꯨꯖ ꯃꯤꯇꯔ ꯑꯅꯤ ꯐꯒꯠꯈꯤ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯂꯣꯟꯈꯣꯖꯪꯗꯁꯨ ꯑꯣꯄꯔꯦꯁꯟ ꯆꯠꯊꯗꯨꯅ 303 ꯔꯥꯏꯐꯜ ꯑꯃ, 7.62 mm ꯁ꯭ꯅꯥꯏꯄꯔ ꯔꯥꯏꯐꯜ ꯑꯃ, SBBL ꯒꯟ ꯑꯃ, ꯏꯝꯄ꯭ꯔꯣꯚꯥꯏꯁ ꯁꯣꯔꯠ ꯔꯦꯟꯖ ꯑꯃ, ꯃꯣꯕꯥꯏꯜ IED ꯑꯃ, ꯍꯦꯟ ꯒ꯭ꯔꯦꯅꯦꯗ ꯃꯔꯤ ꯑꯃꯗꯤ ꯑꯇꯩ ꯄꯣꯠꯂꯝꯁꯤꯡꯁꯨ ꯐꯒꯠꯈꯤ ꯍꯥꯏꯔꯦꯅꯁꯨ ꯄꯥꯎꯁꯤꯗ ꯃꯈꯥ ꯇꯥꯅꯁꯨ ꯄꯜꯂꯛꯂꯤ꯫ ꯑꯇꯣꯞꯄ ꯄꯥꯎ ꯑꯃꯅ, ꯃꯅꯤꯄꯨꯔ ꯂꯩꯉꯥꯛꯅ ꯏꯟꯗꯤꯌꯥ ꯂꯩꯉꯥꯛꯀꯤ ꯌꯥꯀꯥ ꯉꯥꯏꯗꯨꯅ ꯂꯩꯈꯤꯒꯅꯤ ꯍꯥꯏꯅ ꯍꯪꯕꯒ ꯂꯣꯏꯅꯅ GGPꯅ ꯃꯅꯤꯄꯨꯔ ꯂꯩꯉꯥꯛꯇ ꯄꯣꯏꯟꯠ ꯅꯤꯄꯥꯟ ꯋꯥꯍꯪ ꯑꯣꯏꯅ ꯍꯪꯂꯛꯂꯤ꯫ ꯍꯟꯗꯛꯇ ꯅꯧꯅ ꯁꯥꯐꯣꯡꯈꯤꯕ ꯄꯣꯂꯤꯇꯤꯀꯦꯜ ꯄꯥꯔꯇꯤ ꯑꯃ ꯑꯣꯏꯔꯤꯕ ꯒꯨꯗ ꯒꯣꯚꯔꯅꯦꯟꯁ ꯄꯥꯔꯇꯤ, GGPꯅ ꯃꯅꯤꯄꯨꯔ ꯂꯩꯉꯥꯛꯀꯤ ꯃꯐꯝꯗ ꯄꯣꯏꯟ ꯅꯤꯄꯥꯟꯒꯤ ꯑꯣꯏꯕ ꯋꯥꯍꯪ ꯊꯝꯂꯗꯨꯅ ꯍꯪꯂꯛꯂꯤ꯫ GGPꯒꯤ ꯁꯦꯀ꯭ꯔꯦꯇꯔꯤ ꯑꯉꯣꯝ ꯁꯅꯨ ꯂꯤꯟꯊꯣꯏꯉꯥꯝꯕꯤ ꯁꯅꯨꯅ ꯈꯨꯌꯦꯛ ꯄꯤꯗꯨꯅ ꯄ꯭ꯔꯦꯁ ꯊꯥꯗꯣꯔꯛꯂꯤꯕ ꯆꯦꯔꯣꯜ ꯑꯁꯤꯒꯤ ꯃꯇꯨꯡ ꯏꯟꯅ, ꯃꯅꯤꯄꯨꯔ ꯂꯩꯉꯥꯛꯀꯤ ꯃꯐꯝꯗ GGPꯅ ꯄꯣꯏꯟ ꯅꯤꯄꯥꯟ ꯃꯅꯤꯄꯨꯔ ꯂꯩꯉꯥꯛꯇ ꯋꯥꯍꯪ ꯑꯣꯏꯅ ꯊꯝꯂꯗꯨꯅ ꯍꯪꯂꯛꯂꯤꯕ ꯋꯥꯍꯪꯁꯤꯡ ꯑꯗꯨꯗꯤ, ꯑꯍꯥꯟꯕꯗ, ꯃꯅꯤꯄꯨꯔ ꯒꯣꯚꯔꯟꯃꯦꯟꯠ ꯏꯟꯗꯤꯌꯥ ꯒꯣꯚꯔꯟꯃꯦꯟꯠꯀꯤ ꯌꯥꯀꯥ ꯉꯥꯏꯗꯨꯅ ꯀꯌꯥꯝ ꯀꯨꯏꯅ ꯂꯩꯈꯤꯒꯅꯤ? ꯑꯅꯤꯁꯨꯕꯗ, ꯏꯟꯇꯔꯅꯦꯠ ꯑꯃꯁꯨꯡ ꯁꯔꯚꯔ ꯕꯦꯟ ꯇꯧꯕꯅ ꯃꯅꯤꯄꯨꯔꯒꯤ ꯂꯩꯔꯤꯕ ꯀꯟꯐ꯭ꯂꯤꯛ ꯑꯁꯤꯒꯤ ꯁꯣꯂꯨꯁꯟꯂꯥ? ꯃꯣꯗꯤ ꯒꯣꯚꯔꯟꯃꯦꯟꯠꯀꯤ ꯅꯨꯃꯤꯠ 100ꯅꯤꯒꯤ ꯄ꯭ꯔꯣꯒ꯭ꯔꯥꯝꯗ ꯃꯅꯤꯄꯨꯔꯒꯤ ꯏꯁꯨ ꯑꯁꯤꯒꯤ ꯁꯣꯂꯨꯁꯟ ꯄꯨꯔꯛꯀꯅꯤ ꯍꯥꯏꯈꯤꯕꯗꯨ ꯀꯗꯥꯏ ꯌꯧꯈ꯭ꯔꯦ? ꯏꯃꯤꯒ꯭ꯔꯦꯟꯠꯁ ꯇꯦꯔꯣꯔꯤꯁꯠꯁꯤꯡꯒꯤ ꯕꯣꯝꯒꯤ ꯂꯥꯜꯗꯤ ꯂꯦꯞꯇ꯭ꯔꯤ꯫ ꯃꯅꯤꯄꯨꯔꯒꯤ CM ꯑꯃꯁꯨꯡ ꯔꯨꯂꯤꯡ MLAꯁꯤꯡ ꯇꯨꯝꯂꯤ꯫ ꯃꯁꯤꯕꯨ ꯀꯌꯥꯝ ꯀꯨꯏꯅ ꯃꯅꯤꯄꯨꯔ ꯄ꯭ꯔꯖꯥꯅ ꯌꯦꯡꯈꯤꯁꯤ ꯍꯥꯏꯔꯤꯅꯣ? ꯄꯨꯛꯅꯨꯡꯗ ꯂꯩꯕ ꯊꯥ 9 ꯐꯥꯎꯕ ꯑꯉꯥꯡ ꯍꯥꯠꯂꯤ꯫ ꯒꯣꯚꯔꯟꯃꯦꯟꯠ ꯑꯁꯤꯒꯤ ꯑꯁꯣꯏꯕ ꯄꯣꯂꯤꯁꯤ ꯄ꯭ꯔꯣꯒ꯭ꯔꯥꯝꯅ ꯃꯁꯤꯗ CMꯒꯤ ꯃꯣꯔꯦꯜ ꯀꯗꯥꯏꯗ ꯆꯠꯈ꯭ꯔꯦ? ꯅꯨꯄꯤ, ꯑꯉꯥꯡ, ꯑꯍꯜ ꯂꯦꯝꯅ ꯊꯥꯗꯦ꯫ ꯏꯃꯤꯒ꯭ꯔꯦꯟꯠꯁ ꯇꯦꯔꯣꯔꯤꯁꯠꯁꯤꯡꯒꯤ ꯂꯥꯜꯗ ꯒꯣꯚꯔꯟꯃꯦꯟꯠ ꯑꯁꯤꯒꯤ ꯔꯥꯖꯙꯔꯃ ꯀꯗꯥꯏꯗ ꯂꯩꯈ꯭ꯔꯦ? ꯍꯧꯖꯤꯛ ꯂꯩꯔꯤꯕ ꯃꯅꯤꯄꯨꯔꯒꯤ ꯂꯩꯉꯥꯛꯂꯣꯟ ꯑꯁꯤ ꯀꯅꯥꯅ ꯄꯥꯏꯔꯤ? ꯆꯥꯅꯀ꯭ꯌ ꯅꯤꯇꯤꯒꯤ ꯊꯧꯑꯣꯡ ꯆꯠꯊꯔꯕ꯭ꯔꯥ ꯃꯅꯤꯄꯨꯔꯗ? ꯑꯃꯗꯤ MLA 32 ꯄꯤꯌꯨ, ꯁꯅꯥ ꯂꯩꯕꯥꯛ ꯑꯣꯏꯍꯟꯒꯦ ꯍꯥꯏꯈꯤꯕꯗꯣ ꯃꯤꯁꯤ ꯂꯩꯕꯥꯛ, ꯅꯣꯡꯃꯩ ꯃꯔꯨꯒꯤ ꯂꯩꯕꯥꯛ, ꯃꯤꯍꯥꯠꯄꯨꯡ ꯑꯣꯜꯂꯦ꯫ ꯃꯁꯤꯗ ꯔꯨꯂꯤꯡ MLAꯁꯤꯡ ꯀꯗꯥꯏꯗ ꯆꯠꯈ꯭ꯔꯦ ꯍꯥꯏꯕ ꯋꯥꯍꯪꯁꯤꯡ ꯑꯁꯤꯅꯤ꯫ ꯆꯦꯔꯣꯜ ꯑꯁꯤꯅ ꯍꯥꯏ, ꯍꯥꯏꯔꯤꯕ ꯋꯥꯍꯪꯁꯤꯡ ꯑꯁꯤ ꯔꯥꯖꯅꯤꯇꯤꯒꯤ ꯑꯣꯏꯕ ꯋꯥꯐꯝ ꯅꯠꯇꯦ꯫ ꯏꯃꯤꯒ꯭ꯔꯦꯟꯠ ꯇꯦꯔꯣꯔꯤꯁꯠꯁꯤꯡꯒꯤ ꯗ꯭ꯔꯣꯟ ꯑꯃꯗꯤ ꯔꯣꯀꯦꯠ ꯃꯤꯁꯥꯏꯜ ꯑꯦꯇꯦꯛꯅ ꯍꯥꯠꯄꯗꯒꯤ ꯍꯦꯟꯅ ꯁꯔꯀꯥꯔ ꯑꯁꯤꯅ ꯄꯨꯛꯅꯨꯡꯗ ꯂꯩꯖꯔꯤꯕ ꯄꯣꯛꯇ꯭ꯔꯤꯕ ꯑꯉꯥꯡ ꯐꯥꯎꯕ ꯍꯜꯂꯛꯄ ꯍꯧꯔꯦ꯫ ꯊꯋꯥꯏꯒ ꯄꯩꯁꯥꯒ ꯁꯤꯟꯅꯕꯒꯤ ꯊꯕꯛ ꯑꯁꯤ ꯂꯦꯞꯄꯤꯔꯣ꯫ ꯁꯤꯔꯕ ꯃꯤꯑꯣꯏꯕꯨ ICUꯗ ꯊꯝꯖꯤꯜꯂꯒ, ꯚꯦꯟꯇꯤꯂꯦꯇꯔ ꯊꯥꯖꯤꯜꯂꯒ ꯍꯤꯡꯍꯟꯕ ꯁꯥꯔꯒ ꯊꯝꯕ ꯑꯁꯤꯁꯨ ꯀꯌꯥꯝ ꯀꯨꯏꯅ ꯇꯧꯈꯤꯗꯣꯏꯅꯣ? ꯃꯦꯗꯤꯀꯦꯜ ꯏꯊꯤꯛꯁ ꯌꯦꯡꯕꯤꯔꯒ ꯔꯤꯝꯁꯀꯤ ꯗꯥꯏꯔꯦꯛꯇꯔꯅ ꯑꯊꯨꯕꯗ ꯁꯦꯡꯗꯣꯛꯄꯤꯔꯛꯄꯁꯨ ꯄꯥꯝꯃꯦ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯗꯤ, ꯍꯧꯈꯤꯕ ꯁꯦꯞꯇꯦꯝꯕꯔ 11ꯒꯤ ꯅꯣꯡꯉꯥꯜꯂꯝꯗꯥꯏꯗ ꯒꯨꯗ ꯒꯣꯚꯔꯅꯦꯟꯁ ꯄꯥꯔꯇꯤꯒꯤ ꯄ꯭ꯔꯁꯤꯗꯦꯟꯠ ꯌꯥꯝꯕꯦꯝ ꯂꯥꯕꯒꯤ ꯌꯨꯝꯗ ꯅꯣꯡꯃꯩ ꯀꯥꯞꯁꯤꯜꯂꯝꯕ ꯑꯁꯤ ꯄꯨꯂꯤꯁꯇ ꯔꯤꯄꯣꯔꯠ ꯇꯧꯈ꯭ꯔꯕꯁꯨ ꯉꯁꯤ ꯐꯥꯎꯕ ꯏꯟꯀ꯭ꯋꯥꯔꯤ ꯂꯥꯛꯇ꯭ꯔꯤꯕꯁꯤ ꯄꯥꯜꯂꯤꯕ ꯁꯔꯀꯥꯔ ꯑꯁꯤꯒꯤ ꯀꯔꯝꯕ ꯄꯣꯂꯤꯁꯤ ꯄ꯭ꯂꯥꯟꯅꯣ? ꯒꯣꯚꯔꯟꯃꯦꯟꯠꯀꯤ ꯄꯣꯂꯤꯁꯤ ꯄ꯭ꯔꯣꯒ꯭ꯔꯥꯝ ꯅꯩꯅꯅꯕꯒꯤꯗꯃꯛ ꯅꯣꯡꯃꯩ ꯀꯥꯞꯁꯤꯟꯕꯒꯤ ꯊꯕꯛ ꯑꯃꯁꯨꯡ ꯄꯨꯂꯤꯁꯅ ꯏꯟꯀ꯭ꯋꯥꯔꯤ ꯇꯧꯍꯟꯗꯕ ꯑꯁꯤ ꯂꯣ ꯑꯦꯟ ꯑꯣꯔꯗꯔ ꯂꯩꯇꯕꯒꯨꯝ ꯎꯍꯜꯂꯤ꯫ ꯑꯁꯤꯒꯨꯝꯕ ꯊꯕꯛ ꯑꯁꯤꯕꯨ ꯈꯨꯗꯛꯇ ꯂꯦꯞꯄꯤꯌꯨ꯫ ꯑꯁꯤꯒꯨꯝꯕ ꯒꯣꯚꯔꯟꯃꯦꯟꯠꯀꯤ ꯊꯧꯑꯣꯡ ꯑꯁꯤꯗ ꯃꯅꯤꯄꯨꯔ ꯄ꯭ꯔꯖꯥ ꯃꯤꯌꯥꯝꯅ ꯇꯨꯃꯤꯟꯅ ꯂꯩꯕꯒꯤ ꯃꯇꯝ ꯑꯣꯏꯗ꯭ꯔꯦ꯫ ꯂꯣꯏꯅꯅ ꯑꯩꯈꯣꯏ ꯃꯤꯌꯥꯝ ꯄꯨꯟꯅ ꯋꯥꯍꯪ ꯑꯁꯤ ꯍꯪꯃꯤꯟꯅꯁꯤ ꯑꯃꯁꯨꯡ ꯊꯕꯛ ꯑꯣꯏꯅ ꯄꯥꯡꯊꯣꯛꯃꯤꯟꯅꯁꯤ, ꯀꯪꯂꯩꯄꯥꯛꯅ ꯌꯥꯏꯐꯃꯤꯟꯅꯔꯁꯤ ꯍꯥꯏꯕ ꯋꯥꯐꯝꯁꯨ ꯐꯣꯡꯗꯣꯔꯛꯂꯤ꯫ ꯑꯇꯣꯞꯄ ꯄꯥꯎ ꯑꯃꯅ, ꯑꯩꯈꯣꯏꯒꯤ ꯁꯤꯡꯂꯤꯗ ꯆꯦꯜꯂꯤꯕ ꯏ ꯄꯤꯗꯨꯅ ꯃꯃꯜ ꯌꯥꯝꯂꯕ ꯃꯤꯑꯣꯏ ꯂꯤꯁꯤꯡ ꯀꯌꯥꯒꯤ ꯄꯨꯟꯁꯤ ꯀꯟꯃꯤꯟꯅꯁꯤ, ꯊꯤꯌꯥꯝ ꯅꯤꯂꯝꯅꯤ꯫ ꯃꯤꯑꯣꯏ ꯑꯃꯅ ꯏ ꯄꯤꯕꯗ ꯀꯔꯤꯁꯨ ꯑꯀꯥꯏꯕ ꯂꯩꯇꯦ꯫ ꯑꯩꯈꯣꯏꯒꯤ ꯁꯤꯡꯂꯤꯗ ꯆꯦꯜꯂꯤꯕ ꯏ ꯄꯤꯗꯨꯅ ꯃꯃꯜ ꯌꯥꯝꯂꯕ ꯃꯤꯑꯣꯏ ꯂꯤꯁꯤꯡ ꯀꯌꯥꯒꯤ ꯄꯨꯟꯁꯤ ꯀꯟꯃꯤꯟꯅꯁꯤ ꯍꯥꯏꯗꯨꯅ Indian Red Cross Society Imphal East Branchꯀꯤ member ꯊꯤꯌꯥꯝ ꯅꯤꯂꯝꯅꯤꯅ ꯐꯣꯡꯗꯣꯛꯈ꯭ꯔꯦ꯫ ꯋꯥꯐꯝ ꯑꯁꯤꯡ ꯑꯁꯤ India Red Cross Society Imphal East Branch ꯑꯃꯗꯤ ꯖꯦꯅꯤꯝꯁ ꯕ꯭ꯂꯗ ꯕꯦꯡꯛꯀ ꯈꯨꯠꯁꯝꯅꯗꯨꯅ ꯅꯣꯡꯃꯒꯤ ꯑꯣꯏꯕ ꯂꯦꯝꯅ ꯏ ꯄꯤꯕꯒꯤ ꯊꯧꯔꯝꯒ ꯃꯔꯤ ꯂꯩꯅꯅ ꯃꯍꯥꯛꯅ ꯐꯣꯡꯗꯣꯛꯈꯤꯕꯅꯤ꯫ ꯕ꯭ꯂꯗ ꯗꯣꯅꯦꯁꯟ ꯀꯦꯝꯞ ꯑꯗꯨꯒ ꯃꯔꯤ ꯂꯩꯅꯅ Indian Red Cross Society Imphal East District Branchꯀꯤ member ꯑꯃ ꯑꯣꯏꯕꯇ ꯅꯠꯇꯅ ꯏ 40ꯔꯛ ꯄꯤꯈ꯭ꯔꯕ ꯊꯤꯌꯥꯝ ꯅꯤꯂꯝꯃꯅꯤꯅ ꯍꯥꯏ꯫ ꯂꯝꯗꯝ ꯑꯁꯤꯗ ꯂꯩꯔꯤꯕ ꯃꯤꯌꯥꯝꯅ ꯏ ꯄꯤꯕ ꯃꯇꯝꯗ ꯏꯁꯥꯗ ꯑꯀꯤꯕ ꯂꯩꯔꯤꯕꯗꯨ ꯂꯩꯕꯤꯒꯅꯨ꯫ ꯏ ꯄꯤꯕ ꯃꯇꯝꯗ ꯏꯁꯥꯗ ꯀꯔꯤꯁꯨ ꯑꯀꯥꯏꯕ ꯂꯩꯇꯦ, ꯑꯗꯨꯕꯨ ꯏ ꯄꯤꯒꯗꯧꯔꯤꯕ ꯅꯨꯄꯥ ꯅꯠꯇ꯭ꯔꯒꯅ ꯅꯨꯄꯤ ꯑꯗꯨ ꯍꯛꯆꯥꯡ ꯐꯕ ꯃꯤꯑꯣꯏ ꯑꯃꯃꯝ ꯑꯣꯏꯕ ꯃꯊꯧꯗꯤ ꯇꯥꯏ꯫ ꯅꯨꯄꯥꯅ ꯊꯥ 3 3 ꯂꯩꯔꯒ ꯃꯇꯨꯡꯗ ꯏ ꯄꯤꯕ ꯌꯥꯏ꯫ ꯅꯨꯄꯤꯅ ꯊꯥ 4 4ꯒꯤ ꯃꯇꯨꯡꯗ ꯏ ꯄꯤꯕ ꯌꯥꯏ꯫ ꯃꯔꯝ ꯑꯗꯨꯅ ꯃꯤꯄꯨꯝ ꯈꯨꯗꯤꯡꯃꯛꯅ ꯆꯤꯡꯅꯕ ꯂꯩꯇꯅ ꯏ ꯄꯤꯕꯤꯗꯨꯅ ꯃꯃꯜ ꯌꯥꯝꯂꯕ ꯃꯤꯑꯣꯏ ꯀꯌꯥꯒꯤ ꯄꯨꯟꯁꯤ ꯀꯟꯕꯗ ꯃꯇꯦꯡ ꯄꯥꯡꯕꯤꯌꯨ꯫ ꯂꯣꯏꯅꯅ ꯃꯅꯤꯄꯨꯔꯒꯤ ꯃꯅꯨꯡꯗ ꯂꯩꯔꯤꯕ ꯍꯣꯁꯄꯤꯇꯥꯜ ꯈꯨꯗꯤꯡꯃꯛꯇ ꯏꯒꯤ ꯑꯋꯥꯠꯄ ꯂꯩꯔꯤꯕꯁꯤ ꯑꯩꯈꯣꯏ ꯄꯨꯟꯅ ꯍꯣꯠꯅꯃꯤꯟꯅꯗꯨꯅ ꯑꯉꯝꯕ ꯃꯇꯦꯡ ꯄꯥꯡꯃꯤꯟꯅꯁꯤ ꯍꯥꯏꯅ ꯐꯣꯡꯗꯣꯛꯈꯤ꯫ ꯑꯇꯣꯞꯄ ꯄꯥꯎ ꯑꯃꯅ, KNA-B ꯑꯃꯗꯤ PDFꯀꯤ ꯀꯦꯗꯔ 14, ARꯒꯤ ꯄꯔꯁꯣꯅꯦꯜ ꯃꯔꯤ ꯍꯥꯠꯈ꯭ꯔꯦ, IM꯫ NSCN-IMꯒꯤ ꯅꯥꯒꯥ ꯑꯥꯔꯃꯤꯁꯤꯡꯅ ꯅꯦꯁꯅꯦꯜ ꯗ꯭ꯌꯨꯇꯤ ꯇꯧꯔꯤꯉꯩꯗ ꯃ꯭ꯌꯥꯟꯃꯥꯔꯒꯤ ꯉꯝꯈꯩꯗ ꯂꯥꯟꯗꯥꯔꯛꯄꯗꯒꯤ ꯈꯨꯠ ꯍꯟꯗꯨꯅ ꯅꯣꯡꯃꯩ ꯀꯥꯞꯅꯕꯗ KNA-B, PDFꯀꯤ ꯀꯦꯗꯔ 14 ꯑꯃꯁꯨꯡ ꯑꯁꯥꯝ ꯔꯥꯏꯐꯜꯁꯀꯤ ꯄꯔꯁꯣꯅꯦꯜ ꯃꯔꯤ ꯍꯥꯠꯈ꯭ꯔꯦ ꯍꯥꯏꯅ NSCN-IMꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯍꯥꯏꯔꯤꯕꯗꯤ, ꯃꯅꯤꯄꯨꯔ ꯑꯃꯁꯨꯡ ꯃ꯭ꯌꯥꯟꯃꯥꯔꯒꯤ ꯉꯝꯈꯩ ꯄꯔꯤꯡꯗ ꯅꯥꯒꯥ ꯑꯥꯔꯃꯤꯁꯤꯡꯒꯤ ꯅꯦꯁꯅꯦꯜ ꯗ꯭ꯌꯨꯇꯤ ꯇꯧꯔꯤꯉꯩꯗ KNA-Bꯅ PDF ꯑꯃꯁꯨꯡ ꯑꯁꯥꯝ ꯔꯥꯏꯐꯜꯁꯀ ꯄꯨꯜꯂꯒ ꯇꯠꯇꯅ ꯂꯥꯟꯗꯥꯕꯒꯤ ꯊꯕꯛ ꯆꯠꯊꯔꯛꯂꯤ꯫ ꯑꯗꯨꯝ ꯑꯣꯏꯅꯃꯛ, ꯅꯥꯒꯥ ꯑꯥꯔꯃꯤꯁꯤꯡꯅ ꯈꯨꯠ ꯍꯟꯗꯨꯅ ꯃꯈꯣꯏꯕꯨ ꯃꯥꯏꯊꯤꯕ ꯄꯤꯗꯨꯅ ꯇꯥꯛꯊꯣꯛꯄ ꯉꯝꯈꯤ꯫ ꯆꯠꯂꯤꯕ ꯊꯥ ꯑꯁꯤꯒꯤ ꯇꯥꯡ 3ꯗ ꯅꯥꯒꯥ ꯑꯥꯔꯃꯤꯗ ꯂꯥꯟꯗꯥꯅꯕ ꯉꯥꯏꯗꯨꯅ ꯂꯩꯔꯝꯕ ꯑꯁꯥꯝ ꯔꯥꯏꯐꯜꯁꯇ ꯃꯇꯦꯡ ꯄꯥꯡꯕ KNA-B ꯑꯃꯁꯨꯡ PDFꯀ ꯑꯄꯨꯟꯕ ꯇꯤꯝꯒ ꯅꯥꯒꯥ ꯑꯥꯔꯃꯤꯒ ꯑꯀꯟꯕ ꯃꯑꯣꯡꯗ ꯅꯣꯡꯃꯩ ꯀꯥꯞꯅꯈꯤ꯫ ꯃꯗꯨꯗ ꯃꯈꯣꯏ ꯃꯤꯑꯣꯏ ꯃꯔꯤ ꯁꯤꯈꯤ ꯑꯃꯗꯤ ꯅꯥꯒꯥ ꯑꯥꯔꯃꯤꯅ ꯅꯣꯡꯃꯩ ꯃꯔꯨ ꯀꯌꯥ ꯐꯪꯈꯤ꯫ ꯊꯥ ꯑꯁꯤꯃꯛꯀꯤ 11ꯒꯤ ꯅꯨꯡꯊꯤꯜ ꯄꯨꯡ 4 ꯇꯥꯕ ꯃꯇꯝꯗ ꯅꯥꯒꯥ ꯑꯥꯔꯃꯤꯒꯤ ꯃꯥꯏꯀꯩꯗꯒꯤ KNA-B ꯑꯃꯁꯨꯡ ꯃꯈꯣꯏꯒ ꯆꯠꯃꯤꯟꯅꯕ ꯀꯥꯡꯕꯨꯒꯤ ꯃꯊꯛꯇ ꯗꯤꯐꯦꯟꯁ ꯂꯥꯏꯟꯗꯒꯤ ꯂꯥꯟꯗꯥꯈꯤ꯫ ꯃꯗꯨꯗ ꯌꯦꯛꯅꯕ ꯃꯤꯑꯣꯏ ꯃꯥꯄꯟ ꯍꯥꯠꯈꯤ ꯑꯃꯗꯤ ꯅꯥꯒꯥ ꯑꯥꯔꯃꯤꯒꯤ ꯃꯥꯏꯀꯩꯗ ꯑꯁꯣꯛ ꯑꯄꯟ ꯅꯪꯈꯤ꯫ ꯇꯨꯡꯗ ꯗ꯭ꯔꯣꯟ ꯁꯤꯖꯤꯟꯅꯗꯨꯅ ꯕꯣꯝ ꯊꯥꯗꯔꯛꯄꯗꯒꯤ ꯈꯣꯡꯐꯝ ꯍꯟꯗꯣꯛꯄ ꯇꯥꯈꯤ꯫ ꯑꯗꯨꯕꯨ AK ꯁꯤꯔꯤꯖꯀꯤ ꯔꯥꯏꯐꯜꯁ ꯀꯌꯥ, ꯃꯔꯨ ꯀꯌꯥ ꯌꯦꯛꯅꯕꯁꯤꯡꯒꯤ ꯃꯥꯏꯀꯩꯗꯒꯤ ꯐꯪꯈꯤ ꯍꯥꯏꯔꯛꯂꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯍꯩꯔꯣꯏꯁꯤꯡꯒꯤ ꯈꯣꯡꯖꯪꯗ ꯐꯨꯕ ꯆꯩꯕ, ꯇꯤꯌꯔ ꯒ꯭ꯌꯥꯁ ꯀꯥꯞꯁꯤꯟꯗꯨꯅ ꯑꯁꯣꯛ ꯑꯄꯟ ꯅꯪꯍꯜꯂꯤꯕ ꯑꯁꯤ ꯂꯩꯉꯥꯛꯀꯤ ꯀꯥ ꯍꯦꯟꯕ ꯊꯧꯑꯣꯡꯅꯤ, ꯄꯣꯏꯔꯩ ꯂꯩꯃꯔꯣꯜ꯫ ꯃꯤꯌꯥꯝ ꯑꯃꯗꯤ ꯃꯍꯩꯔꯣꯏꯁꯤꯡꯒꯤ ꯈꯣꯡꯖꯪꯗ ꯄꯨꯂꯤꯁꯅ ꯐꯨꯕ ꯆꯩꯕ, ꯇꯤꯌꯔ ꯒ꯭ꯌꯥꯁ, ꯃꯥꯎꯠ ꯕꯣꯝ ꯀꯥꯞꯁꯤꯟꯕꯅꯆꯤꯡꯕ ꯇꯧꯗꯨꯅ ꯑꯁꯣꯛ ꯑꯄꯟ ꯅꯪꯍꯜꯂꯤꯕ ꯑꯁꯤ ꯂꯩꯉꯥꯛ ꯑꯁꯤꯒꯤ ꯀꯥ ꯍꯦꯟꯕ ꯊꯧꯑꯣꯡ ꯑꯃꯅꯤ ꯍꯥꯏꯅ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔ ꯑꯃꯗꯤ All Manipur Women's Voluntary Association, ꯑꯃꯣꯕꯥꯅ ꯐꯣꯡꯗꯣꯔꯛꯂꯤ꯫ ꯉꯁꯤ ꯅꯨꯄꯤ ꯂꯨꯞ ꯑꯁꯤꯒꯤ ꯑꯄꯨꯟꯕ ꯆꯦꯔꯣꯜ ꯑꯃ ꯊꯥꯗꯣꯔꯛꯇꯨꯅ ꯍꯥꯏꯔꯤꯕꯗꯤ, ꯍꯧꯈꯤꯕ ꯁꯦꯞꯇꯦꯝꯕꯔ 11ꯗ ꯀꯛꯋꯥꯗ ꯃꯍꯩꯔꯣꯏꯁꯤꯡꯒꯤ ꯈꯣꯡꯖꯪꯗ ꯄꯨꯂꯤꯁꯅ ꯇꯟꯈꯥꯏꯔꯤꯅꯤ ꯍꯥꯏꯗꯨꯅ ꯂꯩꯔꯛꯇ, ꯌꯨꯝꯂꯛꯇ ꯑꯃꯗꯤ ꯌꯨꯝꯗ ꯇꯤꯌꯔ ꯒ꯭ꯌꯥꯁ, ꯃꯥꯎꯠ ꯕꯣꯝ ꯀꯥꯞꯁꯤꯟꯗꯨꯅ ꯃꯤꯆꯝ ꯃꯤꯌꯥꯝꯗ ꯁꯣꯛꯍꯟꯕ ꯌꯥꯅꯤꯡꯗꯦ꯫ ꯊꯧꯗꯣꯛ ꯑꯁꯤꯅ ꯃꯔꯝ ꯑꯣꯏꯗꯨꯅ ꯃꯌꯨꯝꯗ ꯂꯩꯖꯕꯤ ꯂꯩꯁ꯭ꯔꯝ ꯑꯣꯡꯕꯤ ꯁꯟꯖꯤꯇꯥ ꯁꯤꯕ ꯆꯪꯕ ꯈꯪꯗꯅ ꯂꯩꯔꯤꯕꯅꯤ꯫ ꯑꯁꯤꯒꯨꯝꯕ ꯄꯨꯂꯤꯁꯀꯤ ꯀꯥ ꯍꯦꯟꯕ ꯊꯧꯑꯣꯡ ꯑꯁꯤ ꯑꯋꯥꯡꯕ ꯊꯥꯛꯇ ꯀꯟꯗꯦꯝ ꯇꯧꯏ ꯍꯥꯏꯔꯤ꯫ ꯀꯨꯀꯤ-ꯖꯧ ꯇꯦꯔꯣꯔꯤꯁꯁꯤꯡꯅ ꯍꯧꯈꯤꯕ ꯁꯦꯞꯇꯦꯝꯕꯔ 1ꯗ ꯀꯧꯇ꯭ꯔꯨꯛꯇ ꯗ꯭ꯔꯣꯟ ꯕꯣꯝꯕꯤꯡ ꯇꯧꯕ, ꯃꯣꯏꯔꯥꯡꯗ ꯃꯤꯁꯥꯏꯜ ꯀꯥꯞꯁꯤꯟꯕꯒꯤ ꯊꯧꯗꯣꯛ ꯑꯁꯤꯕꯨ ꯄ꯭ꯔꯦꯁ ꯃꯤꯗꯤꯌꯥꯒꯤ ꯈꯨꯠꯊꯥꯡꯗ ꯀꯨꯀꯤꯅ ꯗ꯭ꯔꯣꯟ ꯕꯣꯝꯕꯤꯡ ꯇꯧꯕ ꯑꯃꯗꯤ ꯃꯤꯁꯥꯏꯜ ꯀꯥꯞꯁꯤꯟꯕ ꯂꯩꯇꯦ ꯍꯥꯏꯗꯨꯅ ꯑꯁꯥꯝ ꯔꯥꯏꯐꯜꯁꯀꯤ ꯍꯥꯟꯅꯒꯤ DGP ꯑꯣꯏꯔꯝꯕ PC ꯅꯌꯔꯅ ꯍꯥꯏꯈꯤꯕ ꯑꯁꯤꯃꯛ ꯌꯥꯝꯅ ꯆꯥꯎꯅ ꯂꯧꯇꯨꯅꯕ ꯌꯥꯎꯔꯦ ꯍꯥꯏꯕꯗ ꯂꯥꯟꯗꯦ꯫ PC ꯅꯌꯔꯅ ꯑꯁꯥꯝ ꯔꯥꯏꯐꯜꯁꯀꯤ DGP ꯑꯣꯏꯔꯤꯉꯩꯗ ꯃꯅꯤꯄꯨꯔꯒꯤ ꯑꯄꯨꯟꯕꯒꯤ ꯁꯛꯇꯝ ꯊꯨꯒꯥꯏꯕꯗ ꯑꯆꯧꯕ ꯊꯧꯗꯥꯡ ꯂꯧꯔꯝꯃꯤ ꯍꯥꯏꯔꯣꯏꯗꯕꯒꯤ ꯃꯔꯝ ꯂꯩꯇꯦ꯫ ꯀꯧꯇ꯭ꯔꯨꯛꯇ ꯗ꯭ꯔꯣꯟ ꯕꯣꯝꯕꯤꯡ ꯇꯧꯗꯨꯅ ꯃꯧ ꯅꯍꯥ ꯑꯃ ꯍꯥꯠꯄ, ꯑꯉꯥꯡ ꯑꯃ ꯁꯣꯛꯍꯟꯕ, ꯃꯣꯏꯔꯥꯡꯗ ꯃꯤꯁꯥꯏꯜ ꯀꯥꯞꯁꯤꯟꯗꯨꯅ ꯙꯔꯃꯒꯤ ꯊꯕꯛ ꯇꯧꯕ ꯑꯍꯜ ꯑꯃ ꯍꯥꯠꯈꯤꯕ ꯆꯦꯟꯕ ꯌꯥꯔꯣꯏ꯫ ꯊꯧꯗꯣꯛ ꯑꯁꯤꯕꯨ ꯊꯣꯛꯈꯤꯕ ꯂꯩꯇꯦ ꯍꯥꯏꯅ ꯃꯤꯗꯤꯌꯥꯗ ꯐꯣꯡꯅ ꯍꯥꯏꯕ ꯉꯝꯕ ꯑꯁꯤꯃ ꯑꯁꯥꯝ ꯔꯥꯏꯐꯜꯁꯅ ꯃꯅꯤꯄꯨꯔꯗ ꯀꯔꯤ ꯊꯧꯗꯥꯡ ꯂꯧꯔꯤꯕꯒꯦ ꯍꯥꯏꯕꯗꯨ ꯃꯌꯦꯛ ꯁꯦꯡꯅ ꯈꯪꯍꯜꯂꯤ ꯍꯥꯏꯅ ꯆꯦꯔꯣꯜ ꯑꯁꯤꯅꯁꯨ ꯃꯈꯥ ꯇꯥꯅꯁꯨ ꯐꯣꯡꯗꯣꯔꯛꯂꯤ꯫ ꯑꯗꯨꯒ ꯇꯦꯟꯇꯛꯅ ꯑꯁꯨꯝꯅ ꯃꯌꯥꯝꯗ ꯊꯝꯖꯔꯝꯒꯦ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫